ꯐꯣꯔꯒꯤꯞꯅꯦꯁ, ꯃꯤ ꯑꯐꯕ ꯍꯥꯏꯁꯤ ꯉꯥꯛꯄꯤꯕ, ꯀꯥꯎꯊꯣꯛꯄ꯫ ꯅꯍꯥꯟꯒꯩ ꯑꯗꯨ ꯇꯧꯒꯦ, ꯃꯥꯅ ꯑꯗꯨ ꯇꯧꯒꯦ ꯍꯥꯏꯕꯗꯣ ꯀꯥꯎꯊꯣꯛꯄꯤꯗꯧꯕ, ꯐꯠꯇꯕꯁꯤ ꯀꯥꯎꯊꯣꯛꯀꯗꯧꯕ, ꯃꯤꯅ ꯁꯣꯏꯗ ꯀꯥꯎꯊꯣꯛꯄ, ꯂꯃꯟ ꯈꯨꯝꯒꯦꯅ ꯂꯩꯕ ꯅꯠꯇꯕ, ꯑꯗꯨꯒ ꯉꯥꯛꯄꯤꯕ ꯍꯩꯕ, ꯑꯗꯨ ꯑꯐꯕ ꯑꯆꯧꯕ ꯃꯤ ꯀꯧꯋꯦꯕ꯫ ꯏꯁꯣꯔꯅ ꯑꯩꯈꯣꯏ ꯉꯥꯛꯏ ꯃꯌꯥꯝꯁꯤꯗꯤ, ꯑꯩꯈꯣꯏꯅ ꯇꯧꯔꯤꯕ ꯅꯣꯡꯃꯗ, ꯁꯅꯥ ꯀꯨꯝꯕꯅ ꯉꯔꯥꯡꯒꯤ ꯅꯣꯡꯃꯗ ꯃꯥꯅ ꯇꯧꯔꯝꯗꯕ ꯑꯔꯥꯟꯕ ꯃꯌꯥꯝꯁꯤ, ꯁꯥꯎꯔꯝꯗꯕ ꯃꯌꯥꯝ, ꯅꯪꯅ ꯇꯧꯔꯝꯗꯕ, ꯑꯩꯅ ꯇꯧꯔꯝꯗꯕꯁꯤ ꯑꯁꯣꯏꯕ ꯃꯌꯥꯝ ꯑꯃꯅꯦꯕ꯫ ꯑꯗꯨ ꯏꯁꯣꯔꯅ ꯑꯗꯨꯝ ꯉꯥꯛꯏꯌꯦ, ꯁꯦꯝꯕꯤꯔꯛꯄ ꯃꯥꯅ ꯑꯗꯨꯝ ꯉꯥꯛꯇꯅ ꯑꯩꯈꯣꯏ ꯍꯤꯡꯉꯤꯁꯤꯅꯦ꯫ ꯑꯗꯨꯅ ꯉꯥꯛꯄꯤꯕ ꯍꯥꯏꯕꯁꯦ ꯁꯤꯗ ꯍꯦꯟꯅ ꯆꯥꯎꯕ ꯃꯒꯨꯟ ꯂꯩꯇꯦꯕ꯫ ꯉꯥꯛꯄꯤꯕ ꯉꯝꯃꯤꯕ ꯑꯗꯨꯒꯤ ꯂꯥꯏ ꯃꯅꯥꯛꯅ ꯏꯁꯣꯔꯒꯨꯝꯕꯅꯦ ꯍꯥꯏꯅꯤ꯫ ꯊꯃꯣꯏ ꯆꯥꯎꯍꯦ, ꯃꯁꯤ ꯉꯥꯛꯄꯤꯕ ꯍꯥꯏꯅ ꯃꯥ ꯊꯧꯖꯥꯜ ꯂꯩꯗ ꯒꯥꯏꯁꯦ ꯉꯥꯛꯄꯤꯕꯗ꯫ What is forgiveness ꯍꯥꯏꯅ ꯀ꯭ꯂꯥꯁ 8ꯀꯤ ꯀ꯭ꯂꯥꯁ ꯑꯃ ꯐꯝꯕ ꯀꯥꯟꯗ ꯍꯪꯉꯦꯕ, "What is forgiveness?" ꯉꯥꯛꯄꯤꯕ ꯍꯥꯏꯁꯦ, ꯉꯥꯛꯄꯤ ꯍꯩꯕ ꯍꯥꯏꯁꯦ ꯀꯔꯤꯅꯣ ꯁꯤꯅꯦꯕ꯫ ꯑꯗ ꯃꯌꯥꯝꯁꯦ ꯂꯩ, ꯑꯁ, ꯑꯗꯨꯝ ꯑꯃ ꯑꯣꯖꯥꯁꯤ ꯌꯦꯡꯉꯒ ꯅꯣꯟꯊꯅꯕ ꯀꯩꯅꯣ ꯍꯩꯇ꯭ꯔꯗꯤ ꯍꯥꯏꯗꯤ ꯁꯨꯃꯥꯏꯅ ꯅꯣꯟꯊꯅꯩꯗꯅꯀꯣ꯫ ꯑꯩꯅ DM ꯀꯣꯂꯦꯖꯇ ꯇꯝꯃꯤꯉꯩꯗ "What is pulse?" ꯍꯥꯏꯅ ꯍꯪꯉꯛꯀꯥꯟꯁꯦ ꯈꯪꯅ ꯈꯪꯅ ꯁꯨꯈꯪ ꯈꯪꯗꯗꯅꯀꯣ, ꯄꯥꯈꯠꯈꯤꯗꯅ ꯈꯪꯗ꯭ꯔꯦꯕ, ꯁꯦꯅꯤꯇꯔꯤ ꯊꯣꯔꯛꯑꯕ꯫ ꯑꯗꯩ ꯐꯨꯠ ꯀ꯭ꯔꯣꯞꯅꯦꯕ, ꯐꯨꯠ ꯀ꯭ꯔꯣꯞ ꯀꯧꯋꯦꯕ ꯄꯜꯁꯁꯦ꯫ ꯍꯥꯏꯕ ꯍꯩꯇꯅ ꯇꯧꯔꯒ ꯑꯗꯨꯝ ꯇꯧꯔ ꯄꯥꯈꯠ ꯇꯧꯔꯤꯉꯩ ꯁꯣꯝ ꯅꯥꯀꯟꯒꯤ ꯃꯤꯗꯨꯅ ꯊꯛ ꯂꯥꯎꯅ ꯂꯦꯞꯈꯠꯂꯦ, "Sir, it's a foot crop" ꯍꯥꯏꯅ ꯍꯥꯏꯈ꯭ꯔꯦꯀꯣ꯫ ꯑꯩꯁꯨ ꯈꯪꯉꯤꯅꯦꯕꯀꯣ꯫ ꯑꯗꯨꯅ ꯑꯗꯨꯝ ꯃꯁꯤ ꯄ꯭ꯔꯣꯕ꯭ꯂꯦꯝꯅꯦꯕ꯫ ꯑꯗꯨꯅ "What is forgiveness?" ꯑꯗꯨꯃꯥꯏꯅ ꯇꯧꯗꯅ ꯈꯪꯗꯕ ꯃꯤꯁꯤꯡ ꯁꯨꯃꯥꯏꯅ ꯌꯦꯡ ꯌꯦꯡꯉ ꯑꯗꯨꯝ ꯌꯦꯡꯁꯤꯟ ꯂꯩ꯫ ꯑꯣꯖꯥꯗ ꯑꯈꯪꯕ ꯃꯤꯅ ꯗꯥꯏꯔꯦꯛ ꯌꯦꯡꯒꯅꯦꯕ, ꯈꯨꯝꯅꯤꯡꯕꯗꯨꯅ꯫ ꯑꯗꯨꯅ ꯑꯣꯖꯥꯅꯁꯨ ꯍꯪꯕ ꯀꯥꯟꯗ "ꯅꯪ ꯍꯥꯏꯌꯣ" ꯍꯥꯏꯅ ꯍꯦꯛꯇ ꯍꯥꯏ ꯌꯥꯗꯦꯕ꯫ ꯈꯪꯗꯕ ꯃꯤꯗ ꯍꯥꯏꯔꯗꯤ ꯏꯀꯥꯏꯗꯣꯏꯅꯤ, ꯃꯃꯥꯟꯅꯕꯤ ꯃꯃꯥꯟꯅꯕ ꯏꯀꯥꯏꯅ ꯍꯌꯦꯡ ꯁ꯭ꯀꯨꯜ ꯀꯥꯔꯛꯑꯣꯏ, ꯀꯣꯂꯦꯖ ꯀꯥꯔꯛꯑꯣꯏꯗꯅ꯫ ꯑꯗꯨꯅ ꯑꯣꯖꯥꯅ ꯀ꯭ꯂꯥꯁꯇ ꯀꯣꯏꯌꯦꯡ ꯌꯦꯡꯉꯒ ꯈꯪꯗꯕ ꯃꯤꯁꯤꯡ ꯗꯥꯏꯅꯦ ꯕꯥꯏ ꯂꯩꯊꯣꯛꯅꯈ꯭ꯔꯅꯦꯕ꯫ ꯑꯈꯪꯕ ꯃꯤꯗꯨ ꯈꯔ ꯈꯔꯗꯤ ꯑꯣꯖꯥꯗ ꯌꯦꯡꯉꯛꯑꯅꯦꯕ꯫ ꯑꯗꯨꯋꯥꯏꯗ "ꯌꯦꯁ" ꯍꯥꯏꯅ ꯑꯗꯨꯋꯥꯏꯗ ꯂꯩꯁꯤꯜꯂꯀꯥꯟꯗ ꯃꯥ ꯍꯧꯒꯠꯆꯔꯛꯑꯅꯦꯕ꯫ ꯑꯗꯨꯃꯥꯏꯅ ꯇꯧꯗꯅ ꯐꯣꯔꯒꯤꯞꯅꯦꯁ ꯍꯥꯏꯁꯤ ꯀꯔꯤꯅꯣ ꯍꯥꯏꯅ ꯀ꯭ꯂꯥꯁ 8ꯀꯤ ꯀ꯭ꯂꯥꯁꯇ ꯍꯪꯉꯀꯥꯟꯁꯤꯗ ꯁꯥꯇ꯭ꯔꯁꯤꯡꯁꯤ ꯈꯪꯗꯤ ꯈꯪꯉꯒ ꯀꯔꯝꯍꯥꯏꯅ ꯍꯥꯏꯒꯗꯣꯏ ꯍꯩꯇꯅ ꯂꯣꯏꯅ ꯁꯨꯃꯥꯏꯅ ꯇꯧꯅ, ꯁꯨꯃꯥꯏꯅ ꯇꯧꯅ ꯑꯗꯨꯝ ꯂꯩꯅꯈ꯭ꯔꯦꯕꯀꯣ꯫ ꯅꯨꯄꯤ ꯃꯆꯥ ꯑꯃ ꯉꯥꯛꯇꯪ ꯂꯩ, ꯈꯨꯠ ꯂꯥꯎ, "ꯁꯥꯔ, ꯑꯩ ꯈꯪꯉꯦ" ꯁꯤꯅꯦꯕ꯫ "ꯍꯥꯏꯔꯣ ꯂꯥꯎ, ꯍꯥꯏꯔꯣ ꯂꯥꯎ" ꯁꯤꯅꯤ꯫ "ꯑꯗꯨ ꯁꯥꯔ, ꯑꯩ ꯕꯣꯔꯗꯇ ꯌꯦꯛꯑꯒ ꯇꯥꯛꯆꯕ ꯌꯥꯒꯗ꯭ꯔꯥ?" ꯁꯤꯅꯦꯕ ꯑꯉꯥꯡ ꯅꯨꯄꯤ ꯃꯆꯥ꯫ "ꯌꯥꯅꯤ" ꯁꯤꯅꯤ꯫ ꯊꯛ ꯆꯪꯁꯤꯟꯈ꯭ꯔꯦ ꯑꯉꯥꯡꯁꯦ, ꯅꯨꯄꯤ ꯃꯆꯥꯁꯦ꯫ ꯑꯗꯨꯒ ꯃꯥꯅ ꯍꯩꯅꯧ ꯄꯥꯝꯕꯤ ꯑꯃ ꯐꯖꯅ ꯌꯦꯛꯑꯦꯕ꯫ ꯍꯩꯅꯧꯁꯤ ꯐꯖ ꯐꯖꯅ ꯄꯥꯜꯂꯤ꯫ ꯃꯨꯟꯕꯒꯤ ꯇꯥꯏꯞꯇꯒꯁꯨ ꯈꯔ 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 ꯇꯧꯔꯤꯀꯣ꯫ ꯍꯩꯅꯧ ꯑꯃꯨꯟꯕ ꯑꯃ, ꯍꯩꯅꯧꯁꯤ ꯌꯦꯛꯑꯦ꯫ ꯀꯂꯔ ꯆꯣꯛꯀꯥꯗꯨ ꯌꯥꯎꯕꯅ ꯑꯉꯥꯡ ꯉꯥꯡꯍꯟ ꯈꯣꯠꯍꯟꯗꯅꯀꯣ꯫ ꯍꯩꯅꯧ ꯄꯥꯝꯕꯤꯁꯤ, ꯍꯩꯅꯧꯁꯤ ꯌꯥꯝ ꯄꯥꯜꯂꯦ, ꯑꯃꯨꯟꯕꯒꯁꯨ ꯌꯥꯝ ꯌꯥꯎꯔꯤꯕ꯫ ꯌꯦꯛꯄ ꯂꯣꯏꯔꯦ꯫ ꯕꯣꯔꯗꯀꯤ ꯁꯣꯝ ꯀꯥꯆꯤꯟꯗ ꯅꯨꯄꯥ ꯃꯆꯥ ꯑꯃ ꯂꯦꯞꯍꯜꯂꯦ꯫ ꯃꯥꯅ ꯅꯨꯄꯥ ꯃꯆꯥꯁꯤꯅ ꯉꯁꯥꯏꯒꯤ ꯅꯨꯡꯅ ꯍꯩꯅꯧꯗ ꯊꯥꯕꯒꯤ ꯇꯥꯏꯞꯁꯦ, ꯁꯨꯃꯥꯏꯅ ꯄꯣꯖꯤꯁꯟ ꯂꯦꯞꯄꯦꯕ꯫ ꯑꯗꯨꯒ ꯅꯨꯡ ꯈꯔ ꯆꯠꯄꯒꯤ, ꯆꯠꯈꯤꯕꯒꯤ ꯗꯥꯏꯔꯦꯛꯁꯟꯗ ꯅꯨꯡ ꯆꯠꯈꯤꯕꯒꯤ ꯃꯑꯣꯡꯒꯁꯦ ꯌꯦꯛꯏꯌꯦ ꯃꯥꯅ꯫ ꯀꯣ, ꯌꯦꯛꯑꯦ꯫ ꯑꯗꯨꯒ ꯑꯗꯒꯤ ꯍꯩꯅꯧ ꯈꯔꯁꯨ ꯀꯦꯜꯂꯛꯄꯒꯤ ꯃꯑꯣꯡꯁꯨ ꯑꯃꯨꯛ ꯎꯠꯂꯤꯕ꯫ ꯑꯗ ꯑꯉꯥꯡ ꯑꯃ ꯆꯪꯁꯤꯜꯂꯒ ꯍꯩꯅꯧꯗꯣ ꯑꯃꯨꯛ ꯈꯨꯟꯕꯩꯁꯨ ꯎꯠꯂꯤꯕ꯫ ꯀꯣ, ꯑꯗ ꯌꯦꯛꯄ ꯂꯣꯏꯔꯀꯥꯟꯗ, "ꯑꯦ, ꯅꯪ ꯁꯤꯗꯤ ꯗ꯭ꯔꯣꯌꯤꯡ ꯑꯣꯏꯅ ꯌꯦꯛꯑꯦ ꯀꯩꯅꯣ?" ꯍꯥꯏꯕꯁꯤꯅꯦ ꯑꯣꯖꯥꯗꯣ꯫ "ꯁꯥꯔꯅ ꯈꯪꯕꯤꯗ꯭ꯔꯦ, ꯑꯁꯤ ꯇꯧꯔꯤꯁꯤ ꯍꯩꯅꯧ ꯄꯥꯝꯕꯤꯁꯤꯗ ꯍꯩꯅꯧ ꯃꯌꯥꯝ ꯄꯥꯜꯂꯤ꯫ ꯑꯗꯨꯅ ꯅꯨꯄꯥ ꯃꯆꯥ ꯑꯃꯅ ꯅꯨꯡꯅ ꯀꯟꯅ ꯀꯟꯅ ꯊꯥꯏ꯫ ꯅꯥꯈ꯭ꯔꯖꯥꯠꯅꯤ ꯍꯩꯅꯧꯗ ꯊꯥꯔꯤꯁꯤ꯫ ꯑꯗꯨ ꯃꯥꯅ ꯑꯃꯨꯟꯕꯁꯦ ꯇꯣꯞ ꯇꯣꯞ ꯊꯥꯗꯔ ꯅꯪ ꯆꯥꯎ ꯍꯥꯏꯅ ꯑꯗꯨꯝ ꯄꯤꯕꯤꯔꯛꯏ꯫ ꯍꯩꯅꯧ ꯑꯃꯨꯟꯕꯁꯤ ꯆꯥꯎ ꯍꯥꯏꯅ ꯄꯤꯔꯛꯏꯕ꯫ ꯅꯨꯡꯅ ꯊꯥꯔꯕ ꯍꯩꯅꯧ ꯑꯃꯨꯟꯕ ꯆꯥꯎ, ꯅꯪ ꯊꯥꯔꯕꯅꯤ ꯆꯥꯎ ꯍꯥꯏꯅ ꯄꯤꯔꯛꯏꯁꯦ꯫ This is called forgiveness. ꯃꯤꯅ ꯊꯤꯅ ꯆꯩꯔꯕ ꯀꯥꯟꯗ ꯁꯥꯎꯗꯅ ꯐꯖꯅ ꯉꯥꯡꯕꯗꯣ ꯑꯗꯨ ꯉꯥꯛꯄꯤꯕ ꯀꯧꯋꯦ꯫ ꯈꯨꯝꯅ ꯂꯩꯕ ꯑꯗꯨꯅꯤ ꯁꯥꯔ ꯍꯥꯏ ꯀꯥꯟꯗ ꯕꯦꯁ ꯗꯦꯐꯤꯅꯤꯁꯟ ꯁꯤꯃ꯫